ꯁꯤꯗ ꯑꯦꯛꯇꯤꯡ ꯇꯧꯕ꯫ ꯁꯦ, ꯔꯦꯗꯤ, ꯋꯥꯟ, ꯇꯨ, ꯊ꯭ꯔꯤ꯫ ꯐꯖꯍꯜꯂꯣ꯫ ꯌꯥꯔꯕ? ꯅꯣꯛꯐꯦꯠ ꯅꯣꯛꯐꯦꯠꯀ ꯇꯧꯕꯗꯣ꯫ ꯋꯥꯔꯤ ꯁꯥꯔꯦ꯫ ꯂꯥꯛꯇ꯭ꯔꯣꯕ? ꯂꯥꯛꯑꯦ, ꯂꯥꯛꯑꯦ꯫ ꯒꯥꯔꯤ ꯊꯧꯔꯛꯑꯦ, ꯒꯥꯔꯤ ꯊꯧꯔꯛꯑꯦ꯫ ꯃ꯭ꯌꯨꯖꯤꯛ ꯚꯤꯗꯤꯑꯣ ꯑꯣꯏꯗꯣꯏꯅꯦ꯫ ꯃ꯭ꯌꯨꯖꯤꯛ ꯚꯤꯗꯤꯑꯣꯁꯦ ꯑꯩꯈꯣꯏ ꯀꯩ ꯍꯥꯏꯅ ꯀꯩꯅꯣ ꯇꯥꯏꯇꯜꯗꯤ? ꯅꯥꯆꯣꯝꯗꯒꯤ ꯂꯩꯔꯥꯡ ꯅꯩꯂꯝ꯫ ꯂꯩꯔꯥꯡꯗꯒꯤ ꯅꯥꯆꯣꯝ꯫ ꯏꯁꯩꯁꯦ ꯑꯩꯈꯣꯏꯒꯤ ꯗꯥ ꯑꯉꯣ, ꯃꯌꯥꯝꯅ NG ꯑꯉꯣ ꯍꯥꯏꯔ ꯈꯪꯅꯕꯤꯕ, ꯑꯩꯒꯤ ꯏꯕꯨꯡꯁꯤꯅ ꯇꯧꯔꯒ, ꯗꯥ ꯕꯣꯟꯒ ꯇꯧꯔꯒ ꯃꯣꯏꯒꯤ ꯒꯥꯏꯗꯂꯥꯏꯟꯁꯀꯤ ꯃꯈꯥꯗ ꯅꯝꯖꯕꯅꯦ꯫ ꯑꯩꯈꯣꯏꯒꯤ ꯏꯁꯩꯁꯦ ꯅꯥꯆꯣꯝꯗꯒꯤ ꯂꯩꯅꯝ ꯍꯥꯏꯅ ꯃꯤꯡꯊꯣꯟꯕ ꯑꯩꯈꯣꯏꯒꯤ ꯗꯥ ꯑꯉꯣ, NG ꯑꯉꯣꯒꯤ ꯃꯈꯥꯗ ꯑꯩꯈꯣꯏ ꯃ꯭ꯌꯨꯖꯤꯛ ꯚꯤꯗꯤꯑꯣꯁꯦ ꯇꯧꯕꯅꯦ꯫ ꯑꯩꯈꯣꯏ ꯉꯁꯤꯒ ꯀꯩꯅꯣ, 3 ꯗꯦꯖ ꯀꯌꯥꯅꯣ, ꯑꯩꯈꯣꯏ 4 ꯗꯦꯖꯀꯨꯝꯕ ꯑꯣꯏꯔꯝꯗꯧ ꯃꯥꯜꯂꯦ ꯑꯩꯈꯣꯏ ꯁꯨꯇꯤꯡꯁꯦꯀꯣ꯫ ꯑꯗꯨꯒ ꯏꯁꯩꯁꯦ ꯃꯤ ꯅꯝꯕꯗꯤ ꯅꯨꯃꯤꯠ ꯍꯨꯝꯅꯤ, ꯃꯔꯤꯅꯤ, ꯃꯉꯥꯅꯤ ꯆꯪꯉꯦ꯫ ꯑꯗꯣ ꯑꯩꯈꯣꯏ ꯏꯁꯩꯁꯤꯗꯤ ꯍꯞꯇꯥ ꯑꯃꯒ ꯅꯨꯃꯤꯠ ꯍꯨꯝꯅꯤ ꯁꯨꯖꯜꯂꯛꯑꯦ꯫ ꯏꯁꯩꯁꯦ ꯅꯝꯅꯕ ꯍꯣꯠꯅꯕꯗ ꯌꯥꯝ ꯋꯥꯅ ꯍꯣꯠꯅꯔꯒ ꯅꯝꯖꯕꯅꯦ꯫ ꯑꯗꯣ ꯂꯣꯏꯕꯗꯤ ꯅꯥꯏꯗꯦ꯫ ꯁꯨꯇꯤꯡꯁꯦ ꯂꯣꯏꯕ ꯅꯥꯏꯗ꯭ꯔꯦ ꯍꯥꯏꯇꯥꯔꯦ꯫ ꯑꯩꯈꯣꯏ ꯑꯗꯨꯛꯀꯤ ꯃꯇꯤꯛ 4 ꯗꯦꯖ ꯁꯨꯖꯜꯂꯛꯑꯦ꯫ ꯑꯩꯈꯣꯏ ꯃꯈꯥꯁꯨ ꯃꯌꯥꯝ ꯂꯩꯔꯤ꯫ ꯑꯩꯈꯣꯏ ꯄ꯭ꯔꯣꯁꯦꯁꯁꯦ ꯃꯊꯪ ꯃꯊꯪ ꯑꯩꯈꯣꯏ ꯃꯌꯥꯝ ꯁꯨꯃꯥꯏꯅ ꯇꯧꯗꯅ ꯍꯧ ꯍꯧ ꯇꯧꯗꯅ ꯃꯇꯝꯁꯦ ꯀꯨꯏꯁꯜꯂꯛꯑꯦ꯫ ꯅꯝꯕ ꯉꯁꯤꯗꯤ ꯂꯣꯏꯈꯤꯔꯣꯏ, ꯍꯌꯦꯡ ꯅꯣꯡꯃ ꯅꯤꯅꯤ ꯋꯥꯠꯂꯤ ꯍꯥꯏꯔꯤ꯫ ꯑꯗꯨꯒ ꯑꯩꯅ ꯀꯣꯁꯇ꯭ꯌꯨꯝ ꯑꯣꯏꯔꯦ꯫ ꯑꯗꯨꯒ ꯑꯩꯅ ꯑꯍꯥꯟꯕ ꯏꯁꯩꯁꯤꯗ ꯍꯞꯇꯥꯃꯨꯛ ꯐꯥꯔꯛꯇꯧꯔꯕ ꯀꯩꯅꯣꯝ ꯇꯧꯔꯦ꯫ ꯑꯍꯥꯟꯕ ꯁꯪꯈꯤꯕ ꯅꯥꯆꯣꯝꯗ ꯁꯤ ꯐꯤꯕꯝꯁꯤ ꯌꯧꯔꯛꯑꯦ ꯍꯧꯖꯤꯛ꯫ ꯑꯗꯩꯗꯤ ꯗꯥ ꯕꯤꯃꯣꯜ, ꯑꯗꯨꯒ ꯑꯩꯈꯣꯏ ꯄ꯭ꯔꯦꯝ ꯃꯦꯀꯞ ꯑꯥꯔꯇꯤꯁ, ꯑꯗꯨꯒ ꯗꯥ ꯕꯤꯃꯣꯜꯅ ꯀꯣꯁꯇ꯭ꯌꯨꯝꯁꯦ ꯌꯥꯝ ꯋꯥꯅ, ꯃꯇꯝꯗꯨꯒꯤ ꯍꯥꯏꯇꯥꯔꯦ, ꯑꯩꯈꯣꯏꯅ ꯁꯥꯒꯠꯆꯔꯤꯕ ꯃꯇꯝꯗꯨꯒꯤ ꯀꯣꯁꯇ꯭ꯌꯨꯝꯁꯦ ꯋꯥꯅ ꯂꯥꯡꯕꯤꯕꯅꯦ꯫ ꯑꯗꯨꯒ ꯑꯩꯈꯣꯏꯗꯁꯨ ꯌꯥꯝꯅ ꯊꯋꯥꯏꯅ ꯇꯥꯖꯕ ꯍꯥꯏꯇꯥꯔꯦ ꯂꯣꯏꯅꯃꯛꯁꯦ꯫ ꯍꯥꯏ꯫ ꯁꯤꯅ ꯍꯦꯔꯣꯒꯤ ꯀꯩ ꯑꯣꯏꯗꯣ? ꯀꯩꯅꯣꯅꯦ, ꯑꯩꯅ ꯄꯤ ꯃꯥꯒꯤ ꯑꯣꯏꯔꯣ? ꯕꯦꯁ ꯐ꯭ꯔꯦꯟꯅꯦ, ꯕꯦꯁ ꯐ꯭ꯔꯦꯟ꯫ ꯃꯥꯒꯤ ꯀꯩꯅꯣ ꯍꯥꯏꯇꯥꯔꯦ꯫ ꯌꯥꯝꯅ ꯅꯨꯡꯉꯥꯏꯗꯧ ꯃꯥꯜꯂꯦ ꯏꯁꯩꯁꯦ ꯅꯝꯕꯗ꯫ ꯄꯣꯠꯁꯦ ꯑꯩꯈꯣꯏꯒꯤ NG ꯑꯉꯣꯅꯀꯣ꯫ ꯑꯗꯣ ꯑꯩꯈꯣꯏꯗ ꯍꯥꯏꯗꯤ ꯀꯦꯔꯦꯛꯇꯔꯗꯣ ꯄꯤꯕꯤ ꯃꯇꯝꯗ ꯍꯥꯏꯇꯥꯔꯦꯅꯦ, ꯑꯗꯨꯃꯛ ꯍꯥꯏꯗꯤ ꯏꯁꯥꯗ ꯐꯪꯕ ꯍꯥꯏꯇꯥꯔꯦ, ꯋꯥꯈꯜꯁꯤꯗ ꯍꯥꯏꯇꯥꯔꯦ, ꯁꯦꯠꯂꯤꯕ ꯗ꯭ꯔꯦꯁ ꯑꯗꯒꯤꯗꯤ ꯇꯧꯔꯛꯏꯕ ꯃꯥꯒꯤ ꯚꯤꯗꯤꯑꯣꯒꯤ ꯀꯩ ꯀꯝꯄꯣꯖ ꯃꯌꯥꯝꯁꯤꯡ ꯍꯥꯏꯇꯥꯔꯦꯅꯦ, ꯌꯥꯝ ꯅꯨꯡꯉꯥꯏ, ꯐꯖꯗꯧ ꯃꯥꯜꯂꯦ꯫ ꯂꯣꯏꯁꯤꯜꯂꯛꯄꯗ ꯃꯌꯥꯝꯁꯨ ꯄꯨꯟꯅ ꯉꯥꯏꯃꯤꯟꯅꯔꯁꯦ꯫ Thank you. ꯑꯣꯗꯤꯑꯣꯁꯦ, ꯃ꯭ꯌꯨꯖꯤꯛꯁꯦ ꯑꯩꯒꯤ ꯏꯄ꯭ꯋꯥ ꯑꯊꯣꯏꯅ ꯂꯥꯡꯕꯤꯕꯅꯦ, ꯑꯗꯨꯒ ꯚꯣꯀꯦꯜ ꯅꯨꯄꯥꯒꯤꯁꯨ ꯑꯊꯣꯏꯅꯦ, ꯑꯗꯨꯒ ꯅꯨꯄꯤꯒꯤꯅ ꯆꯦ ꯄꯨꯁꯄꯔꯥꯅꯤꯅ ꯁꯛꯄꯤꯕꯅꯦ꯫ ꯑꯗꯨꯒ ꯏꯁꯩꯁꯤꯒꯤ ꯂꯤꯔꯤꯛꯁꯅ ꯑꯩꯈꯣꯏ ꯗꯥ ꯑꯉꯣꯅ ꯏꯕꯤꯕꯅꯦ꯫ ꯑꯩꯈꯣꯏ ꯍꯧꯖꯤꯛ ꯁꯦꯠ ꯁꯥꯕ ꯂꯣꯏꯔꯦ꯫ ꯐꯃꯨꯡꯒꯁꯦ ꯎꯔꯦꯗꯅ꯫ ꯁꯤꯅ ꯀꯔꯤ? ꯃꯥꯏꯈꯟ, ꯃꯥꯏꯈꯟ꯫ ꯁꯤꯅ ꯊꯥꯏꯅꯒꯤ ꯐꯔꯣꯟ꯫ ꯒ꯭ꯔꯥꯃꯣꯐꯣꯟ꯫ ꯃꯥ, ꯀꯔꯤꯕ ꯅꯪ ꯍꯧꯖꯤꯛ ꯍꯥꯏꯕꯗꯣ? ꯊꯥꯏꯅꯒꯤ ꯐꯔꯣꯟ꯫ ꯊꯥꯏꯅꯒꯤ ꯐꯔꯣꯟ꯫ ꯊꯥꯏꯅꯒꯤ ꯍꯣꯔꯣꯟ꯫ ꯁꯤꯅ ꯀꯣꯁꯇ꯭ꯌꯨꯝ꯫ ꯊꯥꯏꯅꯒꯤ ꯍꯣꯔꯣꯟ ꯍꯥꯏꯔ ꯃꯥꯏꯗꯣ? ꯃꯥꯒꯤ ꯀꯣꯁꯇ꯭ꯌꯨꯝꯁꯦ ꯊꯥꯏꯅꯒꯤ꯫ ꯁꯤ ꯍꯦꯔꯣ ꯁꯤꯗ ꯂꯩꯔꯦ꯫ ꯁꯤꯗ ꯁꯤꯡꯒꯔꯗꯣ ꯁꯤꯗ ꯂꯩꯔꯦ꯫ ꯌꯥꯝ ꯐꯔꯣꯏꯗꯣꯔꯤꯕꯣ ꯁꯤꯅ ꯀꯦꯃꯦꯔꯥꯃꯦꯟ꯫ ꯊꯥꯏꯅꯒꯤ ꯍꯣꯔꯣꯟ꯫ ꯁꯨꯇꯤꯡ ꯀꯃꯥꯏꯅ ꯇꯧꯕꯤꯒꯦ? ꯅꯨꯡꯉꯥꯏ꯫ ꯍꯥ? ꯅꯨꯡꯉꯥꯏꯌꯦꯕ꯫ ꯁꯣꯝꯅ ꯁꯥꯕꯤꯔꯤꯁꯦ ꯀꯩꯅꯣ ꯉꯁꯤꯒꯤ? ꯑꯩꯅ ꯁꯥꯕꯤꯔꯤꯁꯦ ꯀꯦꯃꯦꯔꯥꯃꯦꯟ꯫ ꯀꯦꯃꯦꯔꯥꯃꯦꯟꯒꯤ ꯍꯣꯜꯗꯔ꯫ ꯀꯦꯃꯦꯔꯥꯗꯤ ꯌꯥꯎꯔꯛꯇ꯭ꯔꯣ? Camera holder. ꯊꯝꯍꯧꯔꯦ꯫ ꯅꯪ ꯀꯦꯕ ꯂꯣꯏꯔꯕꯣ? ꯀꯩ ꯁꯥꯗꯣꯏꯅꯦꯕ? One, two, three, ꯌꯥꯔꯦ꯫ ꯈꯤꯇꯪꯒ, ꯈꯤꯇꯪꯒ꯫ ꯀꯥꯞꯀꯦ, ꯂꯩꯌꯣ꯫ ꯁꯤ ꯍꯥꯄꯛꯇꯣꯏꯅꯦ꯫ ꯁꯨꯃꯥꯏꯅ ꯇꯧꯕ ꯀꯩꯀꯥꯒꯤ ꯑꯁꯤꯗꯒꯤ ꯀꯥꯞꯐꯝ꯫ ꯅꯆꯨꯝꯗꯨꯒꯤ ꯂꯩꯅꯝꯗꯨꯅ, ꯅꯆꯨꯝꯗꯨꯒꯤ ꯂꯩꯅꯝꯗꯨꯅ꯫ ꯍꯪꯒꯦ꯫ ꯅꯥꯆꯣꯝꯗꯨꯒꯤ ꯂꯩꯔꯥꯡ꯫ ꯀꯩꯕ? ꯂꯩꯔꯥꯡꯗꯨꯒꯤ ꯅꯥꯆꯣꯝ꯫ ꯍꯧꯖꯤꯛ ꯁꯦꯠ ꯇꯧꯔꯤꯁꯦ 19 ꯀꯌꯥꯒꯤꯅꯣ ꯁꯥꯗꯣꯏꯁꯦ? ꯑꯌꯦꯡꯕꯅ ꯍꯥꯏꯕꯤꯔꯛꯑꯣ꯫ ꯅꯠꯇꯦ, ꯑꯗꯨ ꯍꯥꯏꯗꯣꯏꯅꯦ꯫ ꯃꯌꯥꯝ ꯀꯃꯦꯟꯇ ꯊꯝꯕꯤꯔꯝꯃꯣ꯫ ꯀꯃꯦꯟꯇ ꯊꯝꯕꯤꯔꯝꯃꯣ꯫ ꯑꯌꯦꯡꯕꯅ꯫